ꯁꯤꯗꯤ ꯎꯇꯤ ꯊꯣꯡꯉꯁꯤꯀꯣ꯫ ꯁꯦ ꯎꯇꯤꯁꯦ ꯑꯩꯅ ꯗꯨ ꯄꯥꯟ ꯂꯩꯔꯦꯀꯣ, ꯄꯥꯟꯒ ꯃꯪꯒꯜ, ꯃꯇꯔ, ꯑꯗꯨ ꯍꯔꯤꯕꯣꯞ ꯂꯩꯔꯦ, ꯁꯤꯡ ꯃꯀꯛ ꯑꯃ ꯂꯩꯔꯦ, ꯃꯣꯔꯣꯛ ꯂꯩꯔꯦ꯫ ꯃꯌꯥꯝ ꯎꯔꯝꯃꯅꯤ꯫ ꯉꯁꯤ ꯎꯇꯤ ꯆꯥꯔꯁꯤꯀꯣ꯫ ꯑꯩꯁꯨ ꯌꯥꯝꯅ ꯎꯇꯤꯁꯤ ꯌꯥꯝ ꯆꯥꯅꯤꯡꯉꯦ꯫ ꯃꯌꯥꯝꯅꯁꯨ ꯎꯇꯤ ꯊꯣꯡꯕ ꯆꯥꯔꯧ ꯍꯥꯏꯕꯗꯣ ꯉꯁꯤꯗꯤ ꯎꯇꯤ ꯆꯥꯔꯛꯑꯒꯦ꯫ ꯅꯨꯡꯁꯥ ꯁꯥꯔꯁꯨ ꯎꯇꯤ ꯆꯥꯔꯅꯤ ꯉꯁꯤꯗꯤ꯫ ꯍꯧꯖꯤꯛ ꯅꯥꯀꯨꯞꯄꯤ ꯃꯄꯥꯟ ꯁꯥ ꯃꯇꯝꯗ ꯑꯩꯅ ꯅꯥꯀꯨꯞꯄꯤ ꯊꯥꯏꯁꯦ ꯃꯄꯥꯟ ꯁꯥꯏꯌꯦꯕ꯫ ꯑꯗꯨ ꯁꯤ ꯅꯥꯀꯨꯞꯄꯤꯁꯦ ꯃꯄꯥꯟ ꯁꯥꯏꯌꯦꯕ ꯁꯦ꯫ ꯈꯪꯗꯦ, ꯍꯧꯖꯤꯛ ꯁꯤ ꯁꯥ ꯃꯇꯝꯂ ꯈꯪꯗꯦ, ꯃꯄꯥꯟ ꯃꯌꯥꯝ ꯁꯥꯔꯤ ꯍꯧꯖꯤꯛ꯫ ꯁꯤꯁꯤꯅ ꯇꯧꯔꯒ ꯑꯩ ꯎꯇꯤꯗꯣ ꯁꯣꯛ ꯇꯧꯔꯛꯀꯅꯤ꯫ ꯌꯥꯝꯗꯤ ꯌꯥꯝꯗꯦ, ꯑꯩ ꯅꯥꯀꯨꯞꯄꯤꯁꯦ ꯈꯤꯇꯪꯈꯛ ꯂꯩꯌꯦꯕ꯫ ꯖꯦꯟꯗꯦꯝꯁꯤꯁꯨ ꯑꯩꯅ, ꯖꯦꯟꯗꯦꯝꯁꯨ ꯂꯣꯏ ꯁꯤꯔꯨꯔꯦꯕ꯫ ꯁꯧꯒ꯭ꯔꯤꯒ ꯊꯥꯕ, ꯑꯩꯅ ꯁꯧꯒ꯭ꯔꯤ ꯑꯅꯤꯔꯛ ꯑꯍꯨꯝꯂꯛ ꯁꯨꯔꯦ ꯊꯥꯕ, ꯂꯣꯏ ꯍꯧꯒꯠꯂ ꯍꯧꯒꯠꯂ ꯁꯤꯕ, ꯅꯨꯡꯁꯥ ꯁꯥꯃꯟꯒꯤꯅ꯫ ꯄꯨꯂꯛꯑꯒꯦ꯫ ꯎꯇꯤ ꯁꯣꯛ ꯇꯧꯔꯛꯑꯁꯤꯀꯣ꯫ ꯁꯤꯒ ꯂꯩꯔꯦ ꯇꯦꯖꯄꯇꯥ, ꯃꯣꯔꯣꯛ ꯀꯥꯟꯖꯤ ꯇꯧꯒꯦ, ꯑꯗꯨꯒ ꯖꯤꯔꯥ ꯂꯩꯔꯦ, ꯑꯗꯨꯗꯒꯤ ꯀꯩꯅꯣ, ꯅꯥꯀꯨꯞꯄꯤ, ꯍꯥꯏꯗꯤ ꯖꯦꯅꯝꯗꯣ꯫ ꯎꯇꯤ ꯁꯣꯛ ꯇꯧꯔꯁꯦ꯫ ꯈꯥꯡꯁꯦ ꯁꯥꯔꯦ꯫ ꯑꯩ ꯊꯥꯎ ꯍꯥꯞꯄꯒꯦꯀꯣ꯫ ꯑꯩ ꯀꯩꯅꯣ ꯑꯆꯥꯊꯥꯎꯅꯦ ꯍꯥꯞꯄꯤꯁꯦ, ꯀꯩꯅꯣꯒꯤ ꯍꯪꯒꯥꯝꯒꯤ ꯊꯥꯎ꯫ ꯑꯍꯥꯟꯕꯗ ꯁꯤꯡꯖꯨꯒꯤꯁꯨ ꯃꯣꯔꯣꯛ ꯈꯔ ꯀꯥꯟꯖꯤ, ꯃꯣꯔꯣꯛꯁꯦ ꯈꯔ ꯉꯧꯍꯧꯔꯒꯦꯀꯣ꯫ ꯖꯤꯔꯥ ꯍꯥꯞꯄꯒꯦ꯫ ꯈꯥꯡꯁꯦ ꯁꯥꯕꯅ ꯂꯣꯏꯔꯦꯀꯣ꯫ ꯑꯗꯩ ꯇꯦꯖꯄꯇꯥꯁꯨ ꯍꯥꯞꯆꯤꯜꯂꯒꯦ, ꯆꯅꯝ ꯅꯥꯀꯨꯞꯄꯤꯗꯨꯁꯨ ꯍꯥꯞꯆꯤꯜꯂꯒꯦ꯫ ꯑꯗꯨ ꯁꯥꯏꯌꯦ꯫ ꯁꯣꯛ ꯇꯧꯔꯁꯤ ꯎꯇꯤꯁꯦ꯫ ꯐꯗꯤꯒꯣꯝꯁꯦ ꯊꯥꯛꯆꯜꯂꯒꯦꯀꯣ꯫ ꯑꯩꯅ ꯁꯤꯡꯖꯨꯁꯨ ꯁꯨꯍꯧꯔꯦ ꯑꯗꯨ꯫ ꯁꯤꯡꯖꯨ ꯁꯨꯔꯦ꯫ ꯑꯗꯩ ꯁꯤ ꯃꯪꯒꯜꯁꯦ ꯊꯥꯎꯗ ꯑꯃꯨꯛ ꯇꯥꯎꯔꯛꯑꯅꯤ꯫ ꯁꯦ, ꯁꯤ ꯊꯥꯎꯗ ꯇꯥꯎꯔꯛꯑꯅꯤ ꯃꯣꯇꯣꯔꯁꯦ꯫ ꯑꯗꯨꯒ ꯁꯤ ꯃꯣꯔꯣꯛꯁꯦ ꯀꯥꯟꯖꯤ ꯇꯧꯍꯧꯔꯦ꯫ ꯂꯣꯏꯔꯦ꯫ ꯍꯧꯖꯤꯛ ꯕꯣꯔꯥ ꯍꯧꯕꯗ ꯉꯥꯏꯔꯦ꯫ ꯕꯣꯔꯥ ꯇꯣꯠꯅ ꯁꯤꯗ ꯂꯩꯔꯦ꯫ ꯍꯧꯖꯤꯛ ꯍꯧꯔꯛꯑꯒꯦ ꯕꯣꯔꯥ꯫ ꯁꯤꯃꯨꯛꯅꯦ, ꯁꯤꯒ ꯊꯥꯎꯗ ꯉꯧꯔꯒꯦꯀꯣ꯫ ꯀ꯭ꯔꯦꯝ ꯀ꯭ꯔꯦꯝ ꯂꯥꯎꯔꯦꯀꯣ, ꯆꯥꯕꯗ ꯀ꯭ꯔꯦꯝ ꯀ꯭ꯔꯦꯝ ꯍꯥꯎꯕꯅꯤ ꯌꯥꯝꯅ꯫ ꯍꯧꯖꯤꯛ ꯀꯣꯊꯣꯔꯛꯑꯒꯦ꯫ ꯊꯥꯗꯔꯁꯤ꯫ ꯍꯧꯖꯤꯛ ꯃꯩꯁꯦ ꯈꯤꯇꯪ ꯇꯞꯍꯟꯒꯦ꯫ ꯕꯣꯔꯥꯁꯦ ꯑꯩ ꯍꯧꯖꯤꯛ ꯌꯨꯝ ꯅꯠꯇꯕꯅꯤꯅ ꯁꯤꯒ ꯀꯩꯅꯣꯗꯣ, ꯅꯥꯀꯨꯞꯄꯤ ꯀꯩꯅꯣ ꯂꯩꯇꯕꯗ ꯑꯩꯅ ꯈꯤꯇꯪꯁꯤꯅ ꯑꯗꯨꯝ ꯀꯩꯅꯣꯗ, ꯎꯇꯤꯗ ꯑꯗꯨꯝ ꯎꯇꯤ ꯁꯣꯛ ꯇꯧꯕꯩ ꯑꯣꯏꯈꯔꯦ꯫ ꯀꯩꯅꯣꯅꯅꯦꯀꯣ, ꯀꯣꯕꯤ ꯃꯅꯥ ꯇꯥꯕꯤꯅ ꯕꯣꯔꯥ ꯍꯧꯕꯅꯦ꯫ ꯎꯇꯤꯗ ꯁꯤꯡꯖꯨꯒ ꯕꯣꯔꯥꯒ ꯆꯥꯕ ꯌꯥꯝ ꯍꯥꯎꯕꯅꯦ ꯍꯥꯏꯕ꯫ ꯑꯗꯨꯒꯤꯅꯦ ꯑꯩꯅ꯫ ꯕꯣꯔꯥꯁꯦ ꯃꯨꯜꯂꯦ꯫ ꯇꯤꯁꯨ ꯄꯦꯄꯔ ꯑꯩꯅ ꯁꯨꯃꯥꯏꯅ ꯍꯥꯞꯄꯦ, ꯍꯥꯏꯗꯤ ꯊꯥꯎꯁꯤꯡꯁꯦ ꯆꯨꯞꯈꯤꯅꯕ ꯍꯥꯏꯅ꯫ ꯀꯣꯊꯣꯛꯑꯁꯤ꯫ ꯃꯌꯥꯝ ꯄꯨꯝꯅꯃꯛ ꯈꯨꯔꯨꯝꯖꯔꯤ꯫ ꯑꯩ ꯑꯃꯨꯛꯀꯅꯦ ꯉꯁꯤꯁꯨ ꯆꯥꯛ ꯆꯥꯔꯛꯑꯒꯦ꯫ ꯉꯁꯤꯅꯅꯦ ꯃꯌꯥꯝꯅ ꯎꯇꯤ ꯆꯥꯔꯧ ꯍꯥꯏꯕꯗꯣ, ꯎꯇꯤꯁꯦ ꯑꯩꯁꯨ ꯌꯥꯝ ꯆꯥꯅꯤꯡꯕꯅꯦꯕ꯫ ꯎꯇꯤꯁꯦ ꯀꯨꯏꯔꯦ ꯆꯥꯅꯤꯡꯕꯁꯦ꯫ ꯅꯣꯡ ꯅꯤꯅꯤ ꯃꯃꯥꯡꯗ ꯅꯣꯡ ꯆꯨꯈꯤꯗꯨꯅ ꯍꯥꯏꯗꯤ ꯍꯧꯖꯤꯛ ꯁꯥꯕ ꯈꯔ ꯐꯩꯌꯦꯕ꯫ ꯑꯗꯨꯅ ꯎꯇꯤ ꯊꯣꯡꯉꯕꯅꯤ ꯉꯁꯤ꯫ ꯎꯇꯤꯅꯦ, ꯃꯪꯒꯜ, ꯃꯇꯔ, ꯑꯗꯩ ꯄꯥꯟ ꯍꯥꯞꯄ ꯎꯇꯤ ꯊꯣꯡꯕꯅꯤꯀꯣ꯫ ꯑꯃꯅ ꯁꯤꯡꯖꯨ, ꯑꯩꯈꯣꯏ ꯃꯤꯇꯩꯒꯤ ꯑꯄꯥꯝꯕ ꯍꯤꯟꯖꯥꯡꯅꯤꯀꯣ ꯉꯁꯤ ꯑꯩꯅ ꯆꯥꯔꯛꯇꯣꯏꯁꯦ꯫ ꯑꯗꯩ ꯕꯣꯔꯥꯒ, ꯑꯗꯨꯒ ꯑꯩꯒꯤ ꯃꯪꯒꯜ ꯑꯉꯧꯕꯒ ꯃꯣꯇꯣꯔ ꯑꯉꯧꯕꯒꯅꯤꯀꯣ꯫ ꯕꯣꯔꯥꯁꯦ ꯌꯦꯅꯝ ꯅꯥꯀꯨꯞꯄꯤ ꯐꯪꯗꯦꯕ, ꯑꯗꯨꯅꯅꯦ ꯑꯩꯅꯅꯦ ꯀꯣꯕꯤ ꯃꯅꯥ ꯇꯥꯕꯤꯒ ꯑꯗꯨꯝ ꯑꯣꯏꯅ ꯍꯧꯔꯦ ꯕꯣꯔꯥꯁꯦ꯫ ꯌꯥꯝ ꯆꯥꯟꯅꯕꯅꯤꯀꯣ, ꯎꯇꯤ, ꯁꯤꯡꯖꯨ, ꯕꯣꯔꯥꯒ ꯆꯥꯕꯁꯦ ꯌꯥꯝ ꯆꯥꯟꯅꯕꯅꯤꯀꯣ꯫ ꯃꯌꯥꯝ ꯄꯨꯝꯅꯃꯛ, ꯃꯌꯥꯝꯅ ꯌꯥꯝ ꯅꯨꯡꯁꯤꯅꯅꯦ ꯑꯩꯉꯣꯟꯗ ꯀꯃꯦꯟ ꯇꯧꯔꯛꯄ, ꯅꯦꯅꯦ, ꯅꯦꯅꯦꯒ ꯍꯥꯏꯔꯛꯄꯗꯣ ꯌꯥꯝ ꯅꯨꯡꯁꯤꯌꯦ ꯃꯌꯥꯝ꯫ ꯍꯥꯏꯗꯤ ꯑꯉꯥꯡ ꯈꯔꯅ ꯑꯩꯉꯣꯟꯗ ꯀꯩꯅꯣ ꯀꯃꯦꯟ ꯇꯧꯔꯛꯑꯦꯕ, ꯌꯥꯝ ꯅꯨꯡꯁꯤꯅ ꯇꯧꯔꯛꯈ꯭ꯔꯕꯅ ꯑꯩꯁꯨ ꯌꯥꯝ ꯅꯨꯡꯁꯤꯀꯣ꯫ ꯍꯥꯏꯗꯤ ꯆꯍꯤꯗꯤ ꯑꯩ ꯍꯪꯉꯔꯣꯏꯒꯦ, ꯆꯍꯤ ꯀꯌꯥꯝꯅꯣꯗꯨꯗꯤ ꯍꯪꯉꯣꯏꯀꯣ꯫ ꯑꯗꯨ ꯗꯦꯁꯥ ꯑꯃ ꯂꯥꯏꯔꯤꯛ ꯇꯝꯕ ꯑꯣꯏꯔꯁꯨ, ꯊꯕꯛ ꯇꯧꯕ ꯑꯣꯏꯔꯁꯨ, ꯅꯣꯏ ꯄꯨꯝꯅꯃꯛ ꯅꯦꯅꯦ ꯕꯣꯠ ꯄꯤꯒꯦ, ꯃꯪꯒꯣꯜ ꯑꯣꯏꯔꯣ, ꯅꯣꯏ ꯐꯖꯅ ꯂꯥꯏꯔꯤꯛ ꯇꯝꯕꯁꯨ ꯐꯖꯅ ꯄꯥꯁ ꯇꯧꯅꯅꯦ, ꯊꯕꯛ ꯑꯆꯧ ꯑꯆꯧ ꯇꯧꯅꯕ ꯃꯌꯥꯝ ꯄꯨꯝꯅꯃꯛ ꯍꯧꯔꯁꯦ꯫ ꯁꯦ ꯂꯥꯏꯒꯤ ꯍꯥꯟꯅ ꯈꯔ ꯀꯠꯂꯒꯦ, ꯃꯣꯇꯣꯔ ꯊꯣꯡꯕꯁꯤꯒ ꯑꯗꯩ ꯁꯤꯡꯖꯨꯁꯤꯒ꯫ ꯃꯌꯥꯝ ꯉꯁꯤꯗꯤ ꯆꯥꯛ ꯂꯥꯝꯕꯅ ꯃꯅꯝꯁꯦ ꯇꯥꯕꯗ ꯂꯩꯕ ꯌꯥꯗ꯭ꯔꯦ, ꯆꯥꯛ ꯂꯥꯝꯕꯅ ꯂꯣꯏꯔꯦ꯫ ꯎꯇꯤꯁꯦ ꯍꯧꯔꯒꯦꯀꯣ꯫ ꯍꯔꯤꯕꯣꯞꯀ ꯊꯥꯛꯏꯃꯤꯀꯣ ꯎꯇꯤꯁꯦ, ꯍꯔꯤꯕꯣꯞꯅꯤꯁꯦ꯫ ꯃꯌꯥꯝ ꯍꯧꯔꯁꯤ, ꯂꯩꯕ ꯌꯥꯗ꯭ꯔꯦꯀꯣ꯫ ꯑꯗꯨ ꯃꯌꯥꯝꯅ ꯑꯩꯉꯣꯟꯗ ꯍꯥꯏꯕꯤꯔꯛꯄꯗꯣ, ꯑꯩꯒꯤ ꯍꯥꯏꯗꯤ ꯀꯩꯅꯣ ꯇꯧꯕꯗꯣ, ꯍꯥꯏꯕꯤꯔꯛꯄꯗꯣ ꯃꯌꯥꯝ ꯑꯩꯁꯨ ꯌꯥꯝꯅ ꯅꯨꯡꯉꯥꯏꯀꯣ ꯃꯌꯥꯝ꯫ ꯍꯥꯏꯗꯤ ꯑꯩꯅ ꯈꯪꯗꯕ ꯄꯣꯠꯇꯣ ꯃꯌꯥꯝꯁꯨ, ꯃꯌꯥꯝꯅ ꯍꯥꯏꯕꯤꯔꯛꯄꯗꯣ, ꯑꯗꯨꯒ ꯑꯩꯒꯤ ꯆꯥꯛꯁꯦ, ꯍꯤꯟꯖꯥꯡꯁꯦ ꯄꯨꯝꯅꯃꯛ ꯀꯩꯅꯣ ꯇꯧꯕꯗ ꯂꯦꯝꯍꯟꯅꯤꯡꯗꯕꯅꯤꯀꯣ꯫ ꯑꯗ ꯌꯦꯡꯕꯗꯁꯨ ꯐꯖꯗꯦ, ꯏꯁꯥꯅꯁꯨ ꯅꯨꯡꯉꯥꯏꯇꯦ ꯍꯥꯏꯕꯗꯣ, ꯑꯩ ꯆꯥ ꯉꯝꯖꯗꯕꯗꯣ꯫ ꯑꯗꯨꯅ ꯉꯁꯤꯗꯤ ꯑꯩ ꯂꯦꯝꯍꯟꯗꯅꯕ ꯍꯣꯠꯅꯒꯦ꯫ ꯑꯗꯨꯅ ꯑꯩ ꯆꯥꯛ ꯌꯥꯝ ꯄꯨꯊꯣꯔꯛꯏꯃꯤ ꯉꯁꯤꯁꯦ, ꯎꯇꯤꯁꯦ ꯑꯣꯏꯕꯗꯨꯒꯅꯦ꯫ ꯃꯌꯥꯝ ꯑꯗꯨꯃꯥꯏꯅ ꯑꯗꯨꯝ ꯑꯩꯉꯣꯟꯗ ꯍꯥꯏꯕꯤꯔꯛꯎ꯫ ꯑꯗꯨꯒ ꯃꯌꯥꯝꯅ ꯑꯩꯒꯤ ꯑꯗꯨꯝ ꯑꯁꯣꯏꯕ ꯗꯦꯁꯥ, ꯑꯩꯒꯤ ꯀꯩꯅꯣ ꯇꯧꯕꯗ ꯃꯌꯥꯝ ꯍꯥꯏꯕꯤꯔꯛꯎ꯫ ꯌꯥꯝ ꯅꯨꯡꯁꯤꯌꯦ ꯃꯌꯥꯝ ꯑꯗꯨꯃꯥꯏꯅ ꯍꯥꯏꯔꯛꯄꯗꯣ꯫ ꯑꯩꯒꯤ ꯃꯤ, ꯑꯩꯒꯤ ꯑꯩꯈꯣꯏ ꯃꯥꯜꯂꯦꯕ ꯑꯗꯨꯃꯥꯏꯅ ꯍꯥꯏꯕꯤꯔꯛꯄꯗꯣ꯫ ꯆꯥꯔꯁꯤ ꯃꯌꯥꯝ꯫ ꯑꯍꯥꯟꯕꯁꯦ ꯑꯩ ꯀꯥꯎꯊꯣꯛꯎꯔꯦꯅꯦ꯫ ꯑꯩ ꯍꯥꯟꯅ ꯆꯥꯗꯩ ꯍꯥꯟꯅ ꯉꯥꯏ ꯂꯩꯔꯦ ꯎꯇꯤꯁꯦ ꯎꯕꯗ꯫ ꯃꯌꯥꯝ ꯑꯍꯥꯟꯕ ꯆꯥꯛꯈꯨꯝꯁꯦ ꯃꯌꯥꯝꯗ ꯏꯜꯂꯒꯦꯁꯦ꯫ ꯆꯥꯃꯤꯟꯅꯔꯁꯤ꯫ ꯆꯥꯅꯤꯡꯕꯅ ꯂꯣꯏꯔꯦ ꯄꯣꯠꯅꯤ, ꯑꯩ ꯆꯥꯛ ꯂꯥꯝꯕꯅ ꯂꯣꯏꯔꯦ꯫ ꯑꯁ, ꯎꯇꯤꯁꯤꯅ ꯃꯅꯝꯁꯦ ꯈꯨꯍꯥꯎꯁꯤꯒ꯫ ꯁꯤꯡꯖꯨ ꯆꯥꯁꯤꯀꯣ꯫ ꯀꯨꯏꯔꯦ ꯆꯥꯗꯕ ꯎꯇꯤ ꯊꯣꯡꯕ, ꯁꯤꯡꯖꯨ ꯕꯣꯔꯥꯒꯁꯦ꯫ ꯍꯥꯎꯔꯝꯃꯦ ꯉꯁꯤꯗꯤ꯫ ꯄꯥꯟꯗꯣ ꯄꯥꯟ꯫ ꯊꯣꯏꯗꯤꯡꯒ ꯍꯥꯞꯄꯃꯤꯅ ꯍꯥꯎꯔꯦ꯫ ꯃꯌꯥꯝ ꯎꯇꯤꯁꯦ ꯂꯣꯏ ꯇꯣꯠꯁꯜꯂꯒꯦ꯫ ꯁꯤꯠ ꯅꯥꯟꯉꯩ꯫ ꯁꯤꯠ ꯅꯥꯜꯂꯦ ꯎꯇꯤ꯫ ꯑꯁꯤꯗꯤ ꯈꯨꯍꯥꯎ ꯑꯃ ꯑꯣꯏꯔꯦꯀꯣ꯫ ꯑꯩ ꯎꯇꯤꯁꯦ ꯑꯩꯁꯨ ꯌꯥꯝ ꯄꯥꯝꯃꯦ꯫ ꯑꯩꯈꯣꯏ ꯃꯤꯇꯩꯒꯤꯗꯤ ꯀꯔꯤ ꯍꯤꯟꯖꯥꯡ, ꯃꯤꯇꯩꯒꯤ ꯍꯤꯟꯖꯥꯡ ꯑꯍꯥꯎꯕ ꯍꯥꯏꯔꯗꯤ ꯏꯔꯣꯝꯕ, ꯆꯝꯊꯣꯡꯗꯤ ꯂꯩꯈꯔꯦꯀꯣ, ꯁꯧꯒ꯭ꯔꯤ ꯈꯪꯗꯦ, ꯗꯁꯥ ꯈꯪꯗꯦ, ꯊꯥꯎ ꯌꯥꯎꯗꯅ ꯊꯣꯡꯕꯗꯣ ꯆꯝꯊꯣꯡ ꯑꯣꯏꯔꯦ꯫ ꯑꯗꯨꯗꯒꯤ ꯎꯇꯤ, ꯎꯇꯤꯗꯁꯨ ꯆꯒꯦꯝ ꯎꯇꯤ, ꯎꯇꯤ ꯑꯁꯪꯕ, ꯎꯇꯤ ꯆꯒꯦꯝ ꯄꯣꯝꯕ, ꯃꯤꯇꯩꯒꯤ ꯍꯤꯟꯖꯥꯡꯁꯤꯡꯁꯦ꯫ ꯑꯗꯩ ꯈꯨꯜꯂꯛꯇ, ꯈꯨꯟꯗ ꯂꯩꯔꯒꯅ ꯍꯥꯎꯕ ꯍꯦꯜꯂꯦꯕ, ꯃꯆꯜ ꯂꯣꯏ ꯁꯨꯕꯅꯤꯅꯅꯦ꯫ ꯉꯁꯤꯗꯤ ꯍꯥꯎꯔꯦ ꯑꯣꯏꯅꯀꯤ ꯃꯆꯜ ꯌꯥꯝꯗꯁꯨ꯫ ꯉꯁꯤꯗꯤ ꯑꯩ ꯂꯣꯏ ꯆꯥꯔꯕꯅꯤꯀꯣ ꯃꯌꯥꯝ꯫ ꯑꯩꯅ ꯈꯪꯗꯕꯗꯁꯨ ꯃꯌꯥꯝꯅ ꯍꯥꯏꯕꯤꯔꯛꯄꯁꯦ ꯑꯩ ꯌꯥꯝꯅ ꯀꯩꯅꯣ ꯇꯧꯔꯦꯕ, ꯃꯌꯥꯝꯗꯁꯨ ꯍꯔꯥꯎꯔꯦ ꯍꯥꯏꯕ꯫ ꯑꯗꯩ ꯃꯌꯥꯝꯅ ꯅꯨꯡꯁꯤꯕꯤꯔꯤꯁꯦ ꯑꯩꯉꯣꯟꯗ, ꯑꯩꯁꯨ ꯃꯌꯥꯝ ꯌꯥꯝ ꯅꯨꯡꯁꯤꯀꯣ꯫ ꯑꯩꯈꯣꯏꯗꯤ ꯁꯛ ꯑꯗꯨꯝ ꯈꯪꯅ ꯄꯣꯟꯇꯦ ꯍꯥꯏꯕ꯫ ꯑꯗꯨꯝ ꯀꯩꯅꯣ, ꯑꯩꯒꯤ ꯚꯤꯗꯤꯑꯣꯁꯦ ꯌꯦꯡꯉ ꯃꯌꯥꯝꯅ ꯀꯩꯅꯣ ꯇꯧꯔꯤꯁꯦ, ꯀꯃꯦꯟꯀ ꯅꯨꯡꯁꯤ꯫ ꯁꯤꯡꯖꯨꯗꯤ ꯑꯗꯨꯝ ꯏꯆꯝ ꯆꯝꯅ ꯁꯨꯕꯅꯤꯀꯣ꯫ ꯑꯩꯈꯣꯏ ꯃꯅꯤꯄꯨꯔ, ꯑꯗꯨꯒ ꯑꯁꯥꯝ ꯁꯣꯝꯗ ꯍꯥꯏꯗꯤ ꯈꯨꯟꯗ ꯂꯩꯕꯗꯣ, ꯑꯗꯨꯗ ꯃꯆꯜ ꯂꯣꯏꯅ ꯁꯨꯏꯗꯅ꯫ ꯁꯤꯒꯗꯤ ꯅꯨꯡꯖꯥꯝ ꯗꯦꯜꯂꯤꯁꯤꯒꯗꯤ ꯀꯩ ꯃꯆꯜ ꯐꯪꯒꯅꯤ? ꯑꯩꯅ ꯈꯔ ꯂꯩꯕꯗꯨꯅ ꯁꯨꯔꯦ꯫ ꯀꯩꯅꯣꯁꯨ ꯍꯥꯞꯄꯦꯀꯣ, ꯊꯣꯏꯗꯤꯡ ꯍꯥꯞꯄꯦ, ꯕꯦꯁꯣꯟ ꯍꯥꯞꯄꯦ, ꯑꯗꯨꯒꯒꯤ ꯀꯩꯅꯣꯅꯦ, ꯑꯗꯨꯒ ꯃꯪꯒꯜꯗꯣ ꯑꯩꯅꯅꯦ, ꯀꯩꯅꯣ ꯇꯧꯔ ꯉꯧꯔꯒꯅꯦ ꯈꯔ ꯇꯛꯑꯁꯨ ꯍꯥꯞꯄꯦꯀꯣ꯫ ꯌꯥꯝ ꯍꯥꯎꯔꯦ꯫ ꯈꯨꯍꯥꯎ ꯑꯃꯅꯦ ꯉꯁꯤꯗꯤ ꯂꯣꯏꯔꯦ꯫ ꯍꯔꯤꯕꯣꯞ꯫ ꯍꯔꯤꯕꯣꯞꯁꯦ ꯃꯅꯝ ꯅꯨꯡꯁꯤꯕꯅ ꯕꯣꯔꯥ꯫ ꯁꯤꯅ ꯃꯪꯒꯜ ꯑꯉꯧꯕꯅꯤꯀꯣ, ꯃꯣꯇꯣꯔ ꯑꯉꯧꯕ꯫ ꯑꯗꯣ ꯃꯌꯥꯝ ꯑꯩꯅ ꯀꯩꯅꯣꯗꯣ, ꯀꯥꯔꯣꯟ ꯊꯣꯡꯕꯗꯣ, ꯑꯗꯨ ꯑꯩ ꯎꯇꯤꯁꯤꯅ ꯍꯥꯟꯅ ꯀꯩꯅꯣ ꯇꯧꯔꯦꯀꯣ꯫ ꯀꯥꯔꯣꯟ ꯊꯣꯡꯕꯗꯨꯁꯨ, ꯖꯥꯡꯅ ꯀꯥꯔꯣꯟ ꯊꯣꯡꯕꯁꯨ ꯅꯨꯃꯤꯠ ꯅꯤꯅꯤ ꯃꯇꯨꯡꯗ ꯑꯩ ꯀꯥꯔꯣꯟ ꯊꯣꯡꯕꯗꯨꯁꯨ ꯍꯥꯄꯛꯀꯦ ꯃꯌꯥꯝ ꯁꯥꯎꯅꯨꯀꯣ꯫ ꯑꯗꯨꯝ ꯉꯥꯏꯕꯤꯌꯨ, ꯑꯩ ꯚꯤꯗꯤꯑꯣꯁꯦ ꯍꯥꯏꯗꯤ ꯂꯣꯏꯅ ꯌꯦꯡꯕꯤꯌꯨ, ꯃꯔꯛꯇꯅ ꯀꯩꯅꯣ ꯇꯧꯕꯤꯒꯅꯨ꯫ ꯑꯩꯈꯣꯏ ꯑꯩꯗꯤꯅꯦ ꯃꯦꯀꯞ ꯅꯨꯡꯀꯥꯇꯤ ꯌꯥꯝ ꯍꯩꯇꯦꯀꯣ ꯑꯩꯁꯦ, ꯑꯩꯈꯣꯏꯁꯦ ꯍꯥꯟꯅꯗꯩꯁꯨ ꯌꯥꯝ ꯇꯧꯔꯛꯇꯦ ꯃꯦꯀꯞꯇꯤ꯫ ꯍꯧꯖꯤꯛꯇꯕꯨꯅꯦ ꯈꯔ ꯇꯧꯔꯦ ꯑꯩ ꯃꯦꯀꯞꯁꯦ꯫ ꯑꯩꯉꯣꯟꯗ ꯃꯦꯀꯞꯀꯤ ꯄꯣꯠꯁꯤ ꯌꯥꯝ ꯂꯩꯇꯦ꯫ ꯑꯩ ꯍꯥꯏꯕ ꯄꯥꯎꯗꯔ ꯂꯩꯀꯣ, ꯐꯥꯎꯟꯗꯦꯁꯟꯒꯁꯦ ꯈꯪꯉꯝꯗꯦꯀꯣ ꯍꯥꯟꯅꯗꯤ꯫ ꯍꯧꯖꯤꯛꯇꯅꯦ ꯑꯩꯅ ꯁꯤꯖꯤꯟꯅꯔꯛꯏꯁꯦ꯫ ꯁꯤ ꯀꯩꯅꯣ ꯊ꯭ꯔꯦꯗꯤꯡꯒꯁꯦ ꯀꯨꯏꯔꯦ ꯇꯧꯗꯕ꯫ ꯌꯨꯝꯗ ꯍꯥꯏꯗꯤ ꯊ꯭ꯔꯦꯗꯤꯡꯁꯦ ꯑꯩ ꯁꯤꯒ ꯆꯠꯇ꯭ꯔꯤꯉꯩ ꯖꯅꯋꯥꯔꯤꯗ ꯇꯧ ꯆꯠꯄꯗꯣ, ꯑꯗꯨꯒꯩ ꯇꯧꯗ꯭ꯔꯤꯗꯣ ꯍꯧꯖꯤꯛꯄꯨ ꯑꯩ ꯄꯤꯁꯨꯝꯁꯦ ꯁꯨꯃꯥꯏꯅꯅꯦ ꯑꯗꯨꯝ ꯁꯣꯡ ꯂꯩꯔꯕꯅꯦꯕ꯫ ꯑꯌꯦꯛꯄꯒ ꯅꯠꯇꯦꯀꯣ, ꯑꯗꯨꯝ ꯑꯩꯒꯤꯁꯨ ꯑꯗꯨꯝ ꯏꯁꯥꯒꯤꯅꯦ꯫ ꯑꯩꯁꯨ ꯕꯤꯟꯗꯤ ꯈꯔ, ꯕꯤꯟꯗꯤ ꯀꯩꯅꯣ ꯇꯩꯔꯦ, ꯂꯤꯞꯁꯇꯤꯛ, ꯀꯥꯖꯜ꯫ ꯀꯥꯖꯜꯁꯦ ꯀꯩꯒꯤ ꯇꯩꯅꯣ ꯈꯪꯕ꯭ꯔꯣ? ꯑꯩ ꯃꯤꯠꯁꯦ ꯈꯨꯏꯌꯦꯕ꯫ ꯑꯗꯨꯅ ꯀꯥꯖꯜꯁꯦ ꯇꯩꯔ ꯈꯪꯕ꯭ꯔꯥ ꯈꯪꯗꯦ, ꯑꯩ ꯃꯣꯟꯅꯔ ꯈꯪꯗꯦ, ꯈꯤꯇꯪ ꯃꯤꯠꯁꯦ ꯂꯥꯎꯊꯣꯛꯄ ꯑꯗꯨꯃꯥꯏꯅ ꯃꯥꯟꯕ꯫ ꯀꯩꯗꯧꯅꯤ, ꯂꯥꯏꯅ ꯁꯨꯃꯥꯏꯅ ꯁꯥꯕꯤꯔꯦ, ꯁꯤꯗꯤ ꯅꯠꯇꯅ꯫ ꯌꯥꯝ ꯍꯥꯎꯋꯦꯕꯣ꯫ ꯕꯣꯔꯥꯁꯨ ꯌꯥꯝ ꯍꯥꯎꯔꯝꯃꯦ ꯉꯁꯤꯗꯤ꯫ ꯀꯣꯕꯤ ꯃꯅꯥ ꯊꯥꯕꯤ ꯕꯣꯔꯥꯅꯤꯅꯦ꯫ ꯌꯥꯝ ꯍꯥꯎꯔꯦ꯫ ꯃꯌꯥꯝ ꯄꯨꯝꯅꯃꯛ ꯑꯩꯒꯤ ꯑꯁꯣꯏꯕ, ꯑꯩꯒꯤ ꯑꯗꯨꯝ ꯑꯩꯅ ꯗꯦꯁꯥ ꯀꯩꯅꯣ ꯇꯧꯕꯗꯣ ꯃꯌꯥꯝ ꯄꯨꯝꯅꯃꯛ ꯍꯥꯏꯕꯤꯔꯛꯑꯣ, ꯑꯩ ꯀꯩꯁꯨꯝ ꯁꯥꯎꯖꯔꯣꯏ꯫ ꯃꯌꯥꯝꯅ ꯗꯦꯁꯥ ꯑꯩ ꯀꯥꯔꯣꯟ ꯊꯣꯡꯕꯗꯣ ꯊꯨꯅ ꯑꯩ ꯀꯥꯔꯣꯟꯁꯦ ꯖꯥꯡꯅ ꯑꯩ ꯀꯩꯅꯣꯅꯦ, ꯃꯊꯪ ꯚꯤꯗꯤꯑꯣꯗ ꯍꯥꯄꯛꯀꯦ꯫ ꯊꯒꯦꯔꯛꯑꯦ ꯆꯥꯃꯟ꯫ ꯁꯤ ꯌꯦꯡꯕ ꯅꯨꯡꯉꯥꯏꯔꯦ, ꯑꯅꯧꯕ ꯌꯦꯡꯕ ꯌꯥꯎꯔꯗꯤ ꯁꯕꯁꯀ꯭ꯔꯥꯏꯕ, ꯂꯥꯏꯛ, ꯁꯤꯌꯔ ꯇꯧꯁꯟꯕꯤꯔꯣ꯫ ꯃꯊꯪ ꯅꯨꯡꯉꯥꯏꯕ ꯚꯤꯗꯤꯑꯣ ꯑꯃ ꯄꯨꯔꯛꯀꯦ꯫ ꯉꯁꯤꯒꯤꯗꯤ ꯁꯤꯒ ꯊꯝꯃꯦ꯫ ꯕꯥꯏ꯫